ꯀꯩ ꯂꯝꯗꯅꯣ ꯈꯪꯗꯕ ꯑꯃ ꯂꯥꯛꯑꯦ, ꯑꯗꯨꯒ ꯌꯧꯔꯝꯕ ꯀꯩ ꯂꯝꯗꯅꯣ ꯈꯪꯗꯕ ꯑꯃ ꯊꯣꯛꯂꯛꯑꯦ, ꯊꯣꯛꯑꯁꯦꯅ꯫ ꯑꯗꯨꯒ ꯍꯧꯖꯤꯛ ꯍꯣꯔꯦꯟ ꯃꯃꯥꯟꯅꯕꯗ ꯍꯪꯉꯒ ꯆꯠꯂꯦ꯫ ꯁ꯭ꯋꯥꯏꯗ ꯇꯧꯔꯁꯤꯔꯥ ꯑꯩꯈꯣꯏꯁꯤ? ꯁꯝꯁꯤꯗ ꯑꯗꯨꯝ ꯊꯣꯛꯀꯠꯂꯒ꯫ ꯏꯁꯤꯡ ꯆꯦꯜꯂꯝꯃꯤꯅ꯫ ꯈꯪꯗꯦꯅꯦ꯫ ꯁꯤ ꯃꯐꯝꯁꯤ ꯌꯥꯝꯗꯤ ꯌꯥꯔꯦ, ꯑꯗꯣ ꯚꯤꯗꯤꯑꯣꯒꯤ ꯑꯣꯏꯅꯗꯤ ꯅꯝꯐꯝ ꯂꯩꯇꯦ꯫ ꯆꯠꯇꯣꯔꯦ ꯑꯃꯨꯛ꯫ ꯑꯩꯈꯣꯏꯗꯤ ꯆꯥꯁꯨ ꯊꯛꯇꯣꯔꯦ ꯍꯧꯖꯤꯛ꯫ ꯀꯩ ꯀꯥꯟꯅꯩ ꯌꯦꯡꯉꯣ ꯁꯤ꯫ ꯉꯁꯥꯏ ꯃꯐꯝꯗꯨꯗ ꯆꯠꯂꯝꯃꯗꯤ ꯆꯥꯁꯨ ꯊꯛꯄ ꯐꯪꯉꯅꯤ꯫ ꯐꯪꯉꯔꯣꯏ, ꯑꯗꯨꯝ ꯁꯥꯕꯅ ꯌꯥꯔꯦ꯫ ꯑꯗꯨꯝ ꯁꯣꯝꯅꯥꯀꯟꯗ ꯂꯥꯛꯑꯗꯤ ꯑꯗꯨꯝ ꯃꯣꯏꯗ ꯑꯗꯨꯝ ꯉꯁꯥꯏ ꯁꯤ ꯂꯥꯛꯑꯕꯅꯤꯅ ꯂꯣꯏꯔꯅꯤ꯫ ꯅꯥꯀꯟꯗ ꯌꯣꯟꯕꯗꯣ ꯑꯩꯈꯣꯏ ꯏꯅꯝꯃꯅꯦꯕ꯫ ꯁꯤ ꯎꯔꯦꯅ? ꯅꯥꯇ꯭ꯔꯣꯡ ꯇꯧꯍꯟꯒꯅꯨꯀꯣ꯫ ꯅꯣꯏ ꯆꯦ ꯍꯣꯏꯁꯨ ꯄꯥꯏꯊꯣꯔꯛꯀꯦ ꯇꯧꯋꯦ꯫ ꯅꯣꯏ ꯆꯦꯁꯨ ꯑꯣꯛ ꯆꯥꯗꯥꯏꯅꯦ? ꯑꯁ, ꯑꯩ ꯐꯨꯔꯤꯠꯀ ꯑꯝꯇ ꯂꯧꯊꯣꯛꯀꯦ, ꯊꯕꯛ ꯁꯨꯒꯦ꯫ ꯆꯥꯕ꯭ꯔꯣ? ꯑꯩ ꯑꯣꯛ ꯆꯥꯕ꯭ꯔꯣ? ꯆꯥꯃꯣ꯫ ꯆꯥꯃꯣꯍꯦ꯫ ꯈꯪꯗꯦ, ꯑꯩꯈꯣꯏ ꯆꯥꯔꯣꯏꯗꯕꯅꯤꯅ ꯌꯥꯔꯦ, ꯑꯝꯇ ꯆꯥꯗꯦ ꯑꯣꯛꯇꯤ꯫ ꯑꯣꯛ ꯆꯥꯃꯣ꯫ ꯆꯦꯡꯁꯦ ꯍꯥꯟꯅ Come on, come on, come on. Arey, but where are we going? Arey, I have a surprise for you. Wait. Ta-da! Here's the surprise. What is this? कहाँ से मिली तुम्हें ये? ये BMW Z4 है, जो मैंने फोराबेट के ऐप पे IPL के टूर्नामेंट में जीती। आप भी जीत सकते हैं एक BMW Z4 और बहुत सारे cool prizes. The prize pool is 10 crore rupees. Sign up on Forabet now and place a bet of rupees 500 on sports and 1000 on casino to get yourself enrolled for IPL tournament. ꯍꯥꯏ, ꯃꯌꯥꯝꯒꯤꯗꯃꯛ ꯄꯥꯎ ꯅꯨꯡꯉꯥꯏꯕ ꯑꯃ ꯄꯨꯗꯨꯅ ꯂꯥꯛꯆꯔꯤ꯫ ꯐꯣꯔꯥꯕꯦꯠ ꯏꯟꯗꯤꯌꯥꯒꯤ ꯑꯣꯏꯅ ꯈ꯭ꯋꯥꯏꯗꯒꯤ ꯐꯕ ꯕꯨꯛ ꯃꯥꯀꯔꯗ ꯑꯟꯂꯤꯃꯤꯇꯦꯗ ꯕꯦꯇꯤꯡ ꯑꯦꯛꯁꯄꯤꯔꯤꯌꯦꯟꯁ ꯑꯣꯐꯔ ꯑꯃ ꯄꯨꯗꯨꯅ ꯂꯥꯛꯆꯔꯤ꯫ ꯐꯣꯔꯥꯕꯦꯠꯁꯦ ꯏꯟꯗꯤꯌꯥꯒꯤ ꯑꯣꯏꯅ ꯈ꯭ꯋꯥꯏꯗꯒꯤ ꯐꯕ ꯋꯦꯕ ꯕꯦꯁ ꯕꯨꯛ ꯃꯥꯀꯔꯅꯦ, ꯑꯗꯨꯒ ꯈ꯭ꯋꯥꯏꯗꯒꯤ ꯁꯦꯀ꯭ꯌꯨꯔ ꯑꯣꯏꯕ, ꯐ꯭ꯔꯦꯟꯂꯤ ꯑꯣꯏꯕ ꯄ꯭ꯂꯦꯠꯐꯣꯔꯝ ꯑꯃꯅꯦ꯫ ꯐꯣꯔꯥꯕꯦꯠꯇ ꯒꯦꯝ ꯃꯌꯥꯝ ꯑꯃꯁꯨ ꯕꯦꯠ ꯇꯧꯕ ꯌꯥꯏ, ꯀ꯭ꯔꯤꯀꯦꯠ, ꯁꯥꯏꯕꯔ ꯁ꯭ꯄꯣꯔꯠꯁ, ꯚꯔꯆꯨꯑꯦꯜ ꯒꯦꯝꯅꯆꯤꯡꯕꯁꯨ꯫ ꯐꯣꯔꯥꯕꯦꯠꯅ ꯃꯥꯏ ꯄꯥꯛꯅ ꯆꯠꯊꯔꯤꯕꯁꯤꯅ ꯀ꯭ꯔꯤꯀꯦꯠꯅꯦꯕ꯫ ꯀ꯭ꯔꯤꯀꯦꯠꯇ ꯕꯦꯇꯤꯡ ꯇꯧꯅꯕ ꯕꯦꯁ ꯕꯨꯛ ꯃꯥꯀꯔ ꯑꯃ ꯑꯣꯏꯅ ꯐꯣꯔꯥꯕꯦꯠꯅ ꯕꯦꯠ ꯇꯧꯕ ꯃꯇꯝꯗ ꯌꯥꯝꯅ ꯍꯥꯏ ꯆꯥꯟꯁ ꯁꯛꯁꯦꯁ ꯄꯤꯕ ꯑꯃꯁꯨꯡ ꯌꯥꯝ ꯁꯤꯝꯄꯜ ꯑꯣꯏꯅ ꯇꯧꯕ ꯌꯥꯏ꯫ ꯑꯗꯨꯅ ꯍꯧꯖꯤꯛ IPLꯁꯨ ꯍꯧꯔꯦ, ꯐꯣꯔꯥꯕꯦꯠꯁꯤ ꯖꯣꯏꯟ ꯇꯧꯁꯜꯂꯒ ꯕꯦꯇꯤꯡ ꯇꯧꯕ ꯍꯧꯕꯤꯔꯣ꯫ ꯅꯨꯡꯉꯥꯏ ꯅꯨꯡꯉꯥꯏꯕ ꯃꯦꯠꯆ ꯃꯌꯥꯝ ꯑꯃꯁꯨ ꯉꯥꯏꯗꯨꯅ ꯂꯩꯔꯦ꯫ ꯐꯣꯔꯥꯕꯦꯠꯇꯒꯤ ꯀꯅꯥꯅ ꯋꯤꯅꯔ ꯑꯣꯏꯒꯅꯤ ꯍꯥꯏꯕꯗꯨ ꯈꯟꯕꯤꯔꯣ꯫ ꯃꯁꯤꯗ ꯔꯨꯄꯤꯁ 100 ꯃꯤꯂꯤꯌꯟꯅ ꯄ꯭ꯔꯥꯏꯖ ꯑꯣꯏꯕ ꯇꯣꯔꯅꯥꯃꯦꯟꯒꯤꯗꯃꯛ ꯃꯈꯥꯗ ꯄꯤꯔꯤꯕ ꯗꯤꯁꯀ꯭ꯔꯤꯞꯁꯟꯁꯤꯗ ꯐꯣꯂꯣ ꯇꯧꯁꯟꯕꯤꯔꯣ, ꯅꯠꯇ꯭ꯔꯒ ꯀꯃꯦꯟꯇꯁꯨ ꯄꯤꯟ ꯇꯧꯔꯒ ꯌꯥꯎꯔꯕꯅꯤ꯫ BMW Z4 car, bike, smartphone, IPLꯒꯤ final ꯃꯦꯠꯆꯀꯤ ꯇꯤꯀꯦꯠꯁꯤꯡ ꯐꯪꯕꯒꯤ ꯆꯥꯟꯁꯁꯨ ꯃꯌꯥꯝ ꯗꯥꯎ ꯌꯦꯡꯊꯣꯛꯄꯤꯔꯣ꯫ ꯗꯤꯁꯀ꯭ꯔꯤꯞꯁꯟꯗ ꯂꯤꯡꯛ ꯍꯥꯞꯆꯔꯕꯅꯦ, ꯀꯃꯦꯟꯇꯁꯨ ꯄꯤꯟ ꯇꯧꯔꯒ ꯂꯩꯔꯕꯅꯤ꯫ ꯑꯗꯣꯝ ꯑꯗꯣꯝꯅ ꯈ꯭ꯋꯥꯏꯗꯒꯤ ꯁꯦꯐ ꯑꯣꯏꯅ ꯑꯃꯗꯤ ꯅꯨꯡꯉꯥꯏꯅ ꯕꯦꯇꯤꯡ ꯇꯧꯕꯤꯅꯤꯡꯉꯒꯗꯤ ꯐꯣꯔꯥꯕꯦꯠ ꯑꯁꯤ ꯗꯥꯎꯟꯂꯣꯗ ꯇꯧꯁꯟꯕꯤꯔꯣ, ꯑꯗꯨꯒ ꯒꯦꯝ ꯑꯁꯤꯒꯤ ꯅꯨꯡꯉꯥꯏꯕꯗꯨ ꯃꯍꯥꯎ ꯂꯧꯕꯤꯌꯨ꯫ ꯍꯥꯎꯔꯦ, ꯍꯌꯦꯡ ꯈꯔ ꯇꯣꯏꯅ ꯂꯥꯛꯄꯗ ꯑꯩꯒꯤꯗꯤ ꯈꯔ ꯀꯥꯟꯅꯔꯦ꯫ ꯑꯩ ꯍꯧꯖꯤꯛ ꯆꯥꯔꯤ꯫ ꯊꯥꯡꯅꯔ ꯉꯥꯏꯈꯣ, ꯑꯩ ꯁꯤꯖꯤꯟꯅꯔꯤ꯫ ꯗꯣꯛꯇꯔꯗ ꯉꯥꯡꯕ ꯂꯦꯞꯇꯔ ꯇꯧꯔꯦ꯫ ꯉꯁꯥꯏ ꯒꯥꯔꯤ ꯇꯣꯡꯇꯔꯗꯒꯤ ꯉꯥꯡꯇꯔ ꯇꯧꯔꯛꯄꯗꯨꯅ꯫ Onion powder. ꯁꯥꯔꯦꯍꯦ, ꯁꯥꯔꯦꯍꯦ꯫ ꯆꯧ ꯍꯥꯏꯔꯛꯑꯦ꯫ ꯌꯥꯔꯣꯏ, ꯊꯕꯛ ꯇꯧꯔꯤ ꯍꯥꯏꯌꯦ꯫ ꯃꯥꯒꯤ ꯁꯔꯨꯛ ꯆꯥ ꯂꯣꯏꯗꯅ ꯆꯩꯇꯦꯛꯁꯨ ꯂꯩꯔꯦ, ꯀꯩ ꯀꯥꯟꯅꯩ ꯌꯦꯡꯉꯨ꯫ ꯁꯦ, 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 ꯁꯦ꯫ ꯉꯁꯤꯅ ꯑꯍꯥꯟꯕꯅꯦ ꯑꯥꯏꯁ ꯀ꯭ꯔꯤꯝ ꯑꯩ ꯆꯥꯅꯤꯡꯗ꯭ꯔꯦ ꯌꯥꯔꯦ꯫ ꯈꯪꯉꯦ, ꯆꯥꯅꯤꯡꯉꯁꯨ ꯄꯤꯖꯔꯣꯏ꯫ ꯐꯠꯇꯕ ꯑꯃ ꯌꯥꯎꯔꯤ꯫ ꯀꯩꯅꯣ ꯁꯤꯅ? ꯅꯣꯏ ꯈꯛꯇꯗꯤ ꯃꯤꯒꯤꯁꯤ ꯁꯨꯃꯥꯏꯅꯗꯤ ꯆꯥꯏꯗꯕꯅꯤꯍꯦ꯫ ꯕꯁꯥꯟ ꯆꯥꯏ꯫ ꯑꯩ ꯅꯠꯇꯦ꯫ ꯅꯨꯡꯁꯤꯠꯅꯅꯦ꯫ ꯄꯣꯠꯁꯦ ꯁꯨꯃꯥꯏꯅ ꯂꯩꯔꯦ꯫ ꯃꯅꯤꯡ ꯌꯦꯡꯁꯦꯀꯣ꯫ ꯑꯣ, ꯋꯥꯎ꯫ ꯈꯔꯗꯤ ꯗ꯭ꯔꯥꯏ ꯑꯣꯏꯕ ꯍꯧꯔꯦ꯫ ꯄꯤꯄꯦ ꯆꯥꯛꯑꯦ ꯍꯥꯏꯕꯅꯦ, ꯀꯃꯥꯏ ꯉꯥꯡꯅꯅꯤ? ꯂꯥꯡꯅꯨ, ꯂꯥꯡꯅꯨ꯫ ꯑꯗꯣ ꯁꯥꯗꯕ꯫ ꯃꯦꯡꯒꯣ ꯄꯥꯜꯂꯦ꯫ ꯄꯤꯛꯈ꯭ꯔꯕ ꯀꯩꯅꯣꯁꯤꯗ꯫ ꯍꯩꯅꯧꯁꯦ ꯀꯩꯅꯣ ꯈꯨꯄꯤꯛꯁꯦ꯫ ꯆꯤꯆꯦ, ꯑꯩ ꯐꯣꯇꯣ ꯅꯝꯃꯣ꯫ ꯆꯤꯆꯦ, ꯁꯨꯃꯥꯏꯅ ꯇꯧꯔ ꯐꯣꯇꯣ ꯅꯝꯃꯣ, ꯐꯖꯒꯗ꯭ꯔꯥ ꯌꯦꯡꯉꯣ꯫ ꯐꯖꯅꯤ꯫ ꯁꯦ꯫ ꯆꯤꯆꯦ, ꯑꯩ ꯐꯣꯟ ꯈꯥꯕꯩꯅ ꯎꯁꯊꯣꯛꯅꯗꯣꯔꯦ, ꯁ꯭ꯋꯥꯏꯗ ꯍꯪꯉꯤ ꯉꯣꯉꯥꯡ ꯑꯣꯟꯕ ꯌꯥꯎꯗꯣꯔꯦ꯫ ꯑꯩ ꯃꯤ ꯑꯃ ꯑꯣꯏꯅ ꯅꯠꯇꯦ, ꯅꯨꯄꯤ ꯑꯃ ꯑꯣꯏꯅ, ꯃꯤ ꯑꯃ ꯆꯥꯕ ꯉꯝꯗ꯭ꯔꯤ꯫ So, ꯁꯤꯗ ꯍꯥꯞꯄꯁꯤ꯫ ꯁꯤꯗ ꯍꯥꯞꯄꯁꯤꯀꯣ, ꯁꯤꯗ꯫ ꯑꯗꯨ ꯄꯨꯈꯝ, ꯑꯣ, ꯍꯣꯂꯦꯟ ꯀꯩꯅꯣꯗ ꯆꯥꯔꯔꯣꯏꯀꯣ? ꯀꯣꯝꯄꯥꯛꯇ ꯆꯥꯔꯒꯦ꯫ ꯃꯁꯛꯁꯦ ꯀꯣꯝꯄꯥꯛ ꯍꯦꯛ ꯃꯥꯜꯂꯦ꯫ ꯑꯩꯈꯣꯏꯁꯦ ꯏꯃꯥꯟꯅꯕꯤ ꯑꯃꯒꯤ ꯍꯤꯡꯒꯣꯜꯗ ꯂꯥꯛꯑꯒ ꯇꯧꯔꯤꯅꯦ, ꯑꯗꯨꯅ ꯌꯥꯔꯦ꯫ ꯈꯪꯗꯦꯗ ꯌꯥꯝ ꯆꯥꯏ ꯍꯥꯏꯔꯛꯀꯅꯤ꯫ ꯋꯥꯎ꯫ ꯋꯥꯎ꯫ ꯅꯤꯡꯊꯝꯊꯥ ꯑꯣꯏꯔꯝꯃꯗꯤ ꯅꯨꯡꯉꯥꯏꯅꯤꯉꯣ꯫ ꯅꯤꯡꯊꯝꯊꯥ ꯑꯗꯨꯝ ꯆꯥꯁꯦ꯫ ꯕꯦꯕꯤꯒꯤꯗꯤ ꯀꯂꯦꯖꯥ ꯍꯥꯟꯅ ꯍꯥꯞꯀꯦ꯫ ꯑꯕꯦ꯫ ꯑꯩ ꯃꯐꯩ ꯄꯥꯝꯗꯦ, ꯅꯪ ꯍꯥꯞꯄꯣ꯫ ꯈꯪꯉꯦ ꯅꯪ ꯃꯐꯩ ꯄꯥꯝꯅꯦꯕ꯫ ꯕꯦꯕꯤꯒꯤꯗꯤ? ꯅꯪꯁꯨ ꯃꯐꯩ ꯆꯥꯔꯣ꯫ ꯆꯥꯎꯃꯜꯂꯦ, ꯃꯆꯥ ꯑꯃ ꯄꯤꯔꯛꯑꯣ꯫ ꯀꯩꯅꯣ ꯅꯪ ꯆꯥꯗꯣꯏꯁꯤꯅꯦ, ꯑꯕꯦ? ꯑꯩꯈꯣꯏ ꯆꯥ ꯍꯩꯇꯕꯅꯦ꯫ ꯑꯕꯦ, ꯁꯦ꯫ ꯅꯞꯄꯦ꯫ ꯁꯦ꯫ ꯃꯥꯗꯤ ꯃꯇꯨꯝ꯫ ꯁꯦ꯫ ꯅꯪꯒꯤ ꯂꯧꯔꯣ? ꯆꯤꯟꯁꯨ ꯈꯔ ꯊꯤꯈ꯭ꯔꯦ꯫ ꯅꯨꯡꯉꯥꯏꯇꯦꯕ꯫ ꯑꯣꯛ ꯆꯥꯎꯕꯅꯤ, ꯑꯣꯛꯇꯤ ꯇꯥꯔꯅꯤ꯫ ꯑꯩꯗꯤ ꯁꯤ ꯑꯗꯨꯝ ꯆꯥꯕꯗ ꯑꯗꯨꯝ ꯌꯥꯔꯦ꯫ ꯑꯩꯒꯤꯗꯤ ꯀꯥꯐꯤ꯫ ꯁꯦ, ꯐꯗꯤꯒꯣꯝꯗ꯫ ꯑꯇꯣꯞꯄ꯫ ꯍꯥꯎꯋꯦ꯫ ꯆꯥꯐꯝ ꯂꯩꯔꯔꯣꯏ꯫ ꯃꯍꯤ ꯌꯥꯎꯕꯗ ꯍꯥꯏꯔꯒꯗꯤ ꯍꯥꯎꯗꯣꯏꯅꯦ꯫ ꯑꯗꯨꯅ ꯑꯩꯈꯣꯏꯅ ꯀꯪꯅ ꯆꯥꯔꯦ꯫ ꯑꯗꯨꯅꯦ ꯍꯥꯏꯁꯦ꯫ ꯅꯪ ꯆꯠꯂꯕꯣ? ꯆꯥꯛꯍꯥꯎꯒ ꯑꯣꯛꯀ ꯇꯣꯠꯂ ꯆꯥꯏ꯫ ꯄꯨꯔꯥ ꯍꯨꯛꯆꯟꯒꯦ꯫ ꯅꯣꯏ ꯆꯥꯛ ꯍꯥꯞꯅꯔꯣꯏꯗ꯭ꯔꯥ? ꯂꯩ꯫ ꯑꯩ ꯌꯥꯝ ꯆꯥꯟꯅꯗꯕ ꯃꯥꯜꯂꯦ꯫ ꯆꯠꯅꯤꯗꯣ ꯑꯕꯦꯟ ꯁꯦꯝꯃꯤꯅꯦ꯫ ꯍꯥꯏꯌꯦ꯫ ꯑꯗꯨꯝ ꯑꯃ ꯍꯥꯞꯄꯛꯀꯦ꯫ ꯀꯩ? ꯑꯣꯛꯅꯤ ꯃꯥꯏꯁꯦ꯫ ꯃꯍꯥꯎ ꯌꯦꯡꯉꯣ꯫ ꯌꯥꯏ꯫ ꯑꯩꯅ ꯍꯧꯕꯅꯤ ꯍꯥꯎꯕ꯫ ꯁꯦ, ꯅꯪ ꯍꯥꯞꯄꯒꯦ꯫ ꯅꯪꯒꯤ ꯅꯠꯇ꯭ꯔꯦ ꯌꯥꯔꯦ, ꯄꯦꯄꯦ꯫ ꯑꯩ ꯌꯥꯝ ꯌꯥꯝꯃꯦ꯫ ꯑꯩ ꯍꯣꯔꯦꯟ ꯌꯦꯡꯉꯅꯤ꯫ ꯑꯩ ꯌꯥꯝ ꯌꯥꯝꯃꯜꯂꯦ꯫ ꯈꯤꯇꯪ ꯍꯥꯞꯄꯛꯑꯣ꯫ ꯈꯥꯔꯦ꯫ ꯌꯥꯔꯕꯣ? ꯍꯥꯞꯄꯛꯈꯤꯅꯨ, ꯆꯥꯛ ꯌꯥꯝ ꯆꯥꯖꯒꯦ꯫ ꯑꯅꯤ ꯆꯥꯕ ꯃꯤꯔꯥ? ꯌꯥꯝ꯫ ꯋꯥ ꯉꯥꯡꯉꯤ ꯄꯦ꯫ ꯑꯩꯗꯤ ꯃꯥ ꯌꯥꯎꯔꯛꯑꯦ ꯀꯥꯎꯕ ꯋꯥꯅꯤ꯫ ꯅꯣꯏ ꯅꯤꯡꯁꯤꯡꯉꯤꯕ? ꯆꯥꯛ ꯂꯥꯝꯃꯦ, ꯆꯥꯛ ꯂꯥꯝꯃꯦ ꯍꯥꯏꯔ ꯐꯝꯈꯤꯕꯗꯩ ꯋꯥ ꯉꯥꯡꯉ ꯀꯥꯎꯕ ꯋꯥꯅꯤ ꯃꯥ ꯌꯥꯎꯔꯛꯑꯦ꯫ ꯑꯩ ꯀꯩ ꯋꯥ ꯉꯥꯡꯉꯣ ꯍꯥꯏꯅꯣ? ꯋꯥꯔꯤ ꯕꯣꯕ꯫ ꯑꯩꯈꯣꯏ ꯃꯌꯥꯝ ꯁꯥꯟꯅꯩꯁꯦ ꯌꯥꯎ ꯍꯥꯏꯕꯅꯤꯗ꯫ ꯉꯥꯏꯈꯣ, ꯄꯨꯛ ꯊꯜꯂꯛꯇꯣꯔꯦ꯫ ꯌꯥꯔꯦ꯫ ꯃꯥꯁꯦ ꯃꯕꯨꯛ ꯊꯟꯗ꯭ꯔꯣ ꯑꯉꯥꯡ ꯑꯣꯏꯕꯅꯤꯅ꯫ ꯎꯁꯣꯞꯅꯤ ꯃꯥꯅ ꯆꯥ ꯂꯥꯛꯏꯁꯦ꯫ ꯆꯥꯛ ꯌꯥꯝ ꯂꯥꯝꯃꯦ ꯍꯥꯏꯕ꯫ ꯉꯁꯥꯏ ꯄꯨꯡ ꯀꯌꯥꯗꯩꯅꯣ? ꯄꯦꯄꯦ ꯃꯀꯟ꯫ ꯑꯩꯈꯣꯏ ꯂꯥꯛꯏꯁꯦ ꯃꯣꯏꯒꯤ ꯐꯥꯝꯅꯦꯕ꯫ ꯐꯥꯝꯅꯤꯀꯣ꯫ ꯄꯨꯈ꯭ꯔꯤꯅꯦ ꯁꯤꯁꯦ꯫ ꯄꯨꯈ꯭ꯔꯤ ꯃꯈꯥꯗ ꯀꯨꯝꯃ ꯆꯥꯏꯅꯦ꯫ ꯇꯧꯍꯣꯏꯕ, ꯇꯧꯍꯣꯏꯗꯕ꯫ ꯂꯥꯏꯒꯤꯕꯨꯗꯤ ꯊꯥꯗꯣꯛꯑꯦ꯫ ꯑꯩꯅ ꯇꯧꯔꯝꯃꯦ, ꯑꯩ ꯇꯧꯔꯝꯃꯦ꯫ ꯊꯟꯗ꯭ꯔꯗꯤ? ꯏꯕꯥꯅꯤ ꯆꯥꯏ ꯃꯇꯨꯝ ꯑꯅꯤ ꯈꯛꯇꯅꯤꯀꯣ, ꯑꯍꯥꯟꯕꯗ꯫ ꯂꯧꯔꯒꯦ꯫ ꯂꯧꯔꯣ, ꯑꯩ ꯆꯥꯒꯤꯅꯤꯌꯦ꯫ ꯐꯗꯤꯒꯣꯝ ꯈꯜꯂꯨꯔꯒ꯫ ꯑꯣꯛꯇ꯭ꯔꯤ, ꯑꯣꯛꯇ꯭ꯔꯤ꯫ ꯁ꯭ꯀꯤꯟꯗ ꯌꯣꯝꯃꯒ ꯀꯩꯅꯣ ꯆꯥꯏꯕ꯫ ꯎꯟꯁꯥꯗ ꯌꯣꯝꯃꯒ ꯆꯥꯛꯍꯥꯎ ꯆꯥꯏꯕ꯫ ꯍꯥꯞꯄꯣꯔꯥ? ꯍꯥꯞꯄꯛꯑꯅꯤ꯫ ꯁꯤꯗꯤ ꯑꯩ ꯂꯣꯏ ꯌꯥꯎꯈ꯭ꯔꯦꯀꯣ꯫ ꯃꯔꯣꯏ꯫ ꯍꯥꯞꯄꯛꯑꯅꯤ꯫ ꯄꯨꯈ꯭ꯔꯤꯗ ꯆꯥꯏꯗꯣ ꯐꯠꯇꯦ꯫ ꯁꯤ ꯀꯩꯅꯣ, ꯄꯨꯈ꯭ꯔꯤ ꯃꯄꯥꯟꯅꯤ꯫ ꯄꯨꯈ꯭ꯔꯤ ꯃꯄꯥꯟꯅꯦ꯫ ꯄꯨꯈ꯭ꯔꯤ ꯃꯅꯨꯡꯒꯤ ꯑꯣꯏꯕ꯫ ꯅꯠꯇ꯭ꯔꯥ? ꯏꯁꯤꯡ ꯂꯩꯇꯦ꯫ ꯁꯤ ꯍꯜꯂꯛꯑꯒ ꯂꯥꯏꯔꯤꯛ ꯄꯥꯎꯗꯣꯏꯅꯦ, ꯕꯩꯊꯧꯕꯥꯎ꯫ ꯑꯁ, ꯑꯩ ꯌꯨꯝ ꯌꯥꯎꯔꯤ ꯑꯩꯈꯣꯏ꯫ ꯆꯥꯎꯋꯦ, ꯇꯜꯂꯦ꯫ ꯑꯩ ꯉꯝꯃꯔꯣꯏ ꯁꯤ ꯆꯥꯕ꯫ ꯁ꯭ꯋꯥꯏꯗꯗꯤ ꯊꯦꯛꯀꯠꯂꯣ꯫ ꯑꯗꯨ ꯑꯗꯨꯃꯥꯏꯅ ꯆꯥꯗꯣꯏꯅꯦꯕ꯫ ꯑꯩ ꯆꯥꯔꯣꯏꯗ꯭ꯔꯣ? ꯆꯥꯕ ꯆꯥꯒꯦ꯫ ꯑꯕꯦ ꯍꯣꯔꯦꯟ ꯂꯣꯏ ꯆꯥꯈꯤꯗꯣꯔꯦ꯫ ꯑꯩ ꯆꯥꯕ ꯆꯥꯖꯒꯦ꯫ ꯆꯥꯕ? ꯍꯧꯒꯠꯂꯣ꯫ ꯃꯦꯒꯤꯁꯤꯅ ꯍꯣꯔꯦꯟ ꯆꯥꯒꯦꯕ꯫ ꯉꯝꯗ꯭ꯔꯦ꯫ ꯉꯝꯅꯤ꯫ ꯇꯁꯦꯡꯅ ꯍꯥꯏꯕ ꯑꯩꯁꯦ ꯆꯥꯕ ꯊꯤ ꯂꯥꯝꯕ ꯍꯥꯏꯇꯥꯔꯦ꯫ ꯆꯦꯕ ꯉꯥꯡ ꯃꯇꯣꯝꯇ ꯉꯥꯡꯉꯦ꯫ ꯄꯦꯄꯦꯗ ꯌꯦꯡꯁꯦ꯫ ꯌꯥꯏꯌꯦ, ꯌꯦꯡꯒꯠꯂꯣ꯫ ꯑꯗ ꯑꯩ ꯆꯥꯕ ꯊꯤ ꯂꯥꯝꯃꯦꯕ ꯉꯁꯥꯏꯗꯤ ꯍꯥꯏꯗꯤ꯫ ꯆꯥꯎ, ꯆꯥꯎ, ꯀꯅꯥꯝ ꯊꯦꯡꯁꯦ, ꯆꯥꯎ, ꯆꯥꯎ, ꯆꯥꯎ꯫ ꯀꯩꯅꯣꯗ꯫ ꯑꯥꯎ꯫ ꯃꯣꯏ ꯋꯥꯔꯤ ꯉꯥꯛ ꯁꯥꯟꯅꯁꯅꯨ꯫ ꯑꯩ ꯁꯨꯝ ꯆꯥꯒꯦꯀꯣ꯫ ꯋꯥ ꯈꯨꯍꯥꯎꯁꯦ꯫ ꯅꯤꯡꯁꯤꯡꯉꯦ, ꯅꯤꯡꯁꯤꯡꯉꯦ ꯍꯧꯖꯤꯛꯇ꯫ ꯑꯩꯅ ꯄꯤꯈꯤꯕ ꯆꯥꯛ ꯌꯥꯝꯗꯕꯁꯦ ꯅꯪ ꯆꯥꯖꯔꯣ꯫ ꯉꯁꯥꯏꯗꯤ ꯐꯝꯃꯣ ꯐꯝꯃꯣ ꯍꯥꯏꯕ ꯅꯣꯏꯅ ꯍꯥꯏꯗꯥꯏ ꯑꯩꯕꯣ꯫ ꯍꯨꯏ ꯅꯨꯡꯁꯤ ꯈꯪꯗꯦꯅ꯫ ꯃꯕꯨꯛ ꯁ꯭ꯋꯥꯏꯗ ꯊꯟꯕꯩ ꯍꯨꯏ ꯄꯤꯊꯣꯔꯛꯑꯦ꯫ ꯎꯔꯛꯇꯕꯁꯤꯗ꯫ ꯑꯩ ꯂꯥꯛꯑ ꯐꯝꯃꯝꯒꯗꯕ꯫ ꯄꯨꯛ ꯊꯟꯒꯠꯂꯦ꯫ ꯇꯤꯅꯥꯕ ꯆꯞ ꯆꯥꯕꯅꯤ꯫ ꯆꯥꯅꯕ ꯌꯥꯎꯔꯦ꯫ ꯍꯞꯇꯥ ꯑꯃꯗ ꯅꯨꯃꯤꯠ 3ꯅꯤꯗꯤ ꯑꯗꯨꯝ ꯍꯥꯝꯃꯝꯅꯤ꯫ ꯍꯞꯇꯥ ꯑꯃꯒꯤ ꯑꯗꯨꯝ ꯍꯥꯝꯊꯍꯧꯗ ꯌꯥꯗꯕ꯫ ꯃꯣꯏꯁꯨ ꯍꯥꯝꯕꯩ ꯋꯥꯔꯤ ꯁꯥꯟꯅꯔꯤ, ꯑꯩꯁꯨ ꯀꯟꯅ ꯍꯨꯛꯏ꯫ ꯑꯩꯗꯤ ꯂꯣꯏꯁꯜꯂꯦ꯫ ꯂꯣꯏꯁꯜꯂꯦ꯫ ꯍꯣꯔꯦꯟ ꯑꯗꯨꯒ ꯑꯩꯗꯣ ꯉꯝꯗꯦ ꯍꯥꯏꯕ, ꯅꯪ ꯌꯥꯝ ꯆꯥꯎꯋꯦ, ꯍꯨꯛ ꯉꯝꯗꯦ ꯍꯥꯏꯕ꯫ ꯑꯩꯁꯨ ꯉꯝꯗꯦ꯫ ꯃꯇꯣꯝ ꯑꯃ ꯍꯥꯞꯄꯤꯌꯨꯔꯥ? ꯑꯩꯁꯨ ꯃꯣꯏꯒ ꯄꯨꯟꯕꯗꯩ ꯉꯝꯃꯦꯉꯣ, ꯆꯥꯎ ꯆꯥꯎ ꯍꯨꯛꯄ꯫ ꯏꯁ, ꯍꯥꯟꯅ ꯌꯥꯝ ꯄꯤꯛꯄꯩ ꯇꯥꯏꯞꯇ꯫ ꯌꯥꯝ ꯄꯥꯈꯠꯄꯅ꯫ ꯊꯕꯤ ꯑꯃ ꯍꯥꯞꯆꯤꯟꯒꯦ꯫ ꯌꯥꯅꯤ꯫ ꯁꯨꯃꯥꯏꯅ ꯆꯥꯕꯁꯦ ꯍꯥꯏꯕ ꯋꯥꯅꯤ, ꯆꯦꯟꯕꯗꯤ ꯉꯝꯗꯦ꯫ ꯁꯥꯖꯦꯜ ꯑꯣꯏꯅ꯫ ꯁꯨꯔꯨꯡ ꯃꯅꯨꯡꯗ ꯆꯪꯈ꯭ꯔꯦ꯫ ꯆꯥꯎꯔꯣꯅ ꯊꯥꯗꯣꯔꯛꯑꯝꯃꯦ꯫ ꯊꯕꯛ ꯑꯣꯏꯅ꯫ ꯁꯨꯝ ꯌꯥꯛ ꯌꯥꯎꯔꯛꯇ꯭ꯔꯥ? ꯁꯤ ꯆꯥꯁꯜꯂꯒꯅꯦ, ꯃꯍꯤ ꯑꯣꯏꯅ ꯑꯗꯨꯝ ꯈꯥꯝꯃꯣ, ꯈꯥꯝꯃꯣ꯫ ꯉꯥꯛꯇ ꯆꯥꯕꯁꯤꯗ ꯃꯅꯤꯡ ꯋꯥꯔꯤ ꯌꯥꯝ ꯁꯥꯟꯅꯩꯌꯦ꯫ ꯀꯤꯔꯕꯅꯦ ꯑꯁꯦꯡꯕ ꯈꯪꯕ꯭ꯔꯥ, ꯃꯣꯏ ꯚꯤꯗꯤꯑꯣ ꯅꯝꯕꯁꯦ꯫ ꯇꯧꯕꯅꯦ ꯍꯦꯛꯇ꯫ ꯍꯥꯏꯗꯤ, ꯑꯩꯁꯦ ꯆꯥꯕ ꯂꯣꯏ ꯂꯣꯏꯔꯀꯥꯟꯗ ꯑꯦ, ꯅꯝꯃꯝꯗ꯭ꯔꯦ꯫ ꯂꯩꯕꯗꯣ꯫ ꯌꯦꯔꯨꯝ ꯐꯨꯠꯂꯣ ꯀꯥꯏ ꯌꯦꯔꯨꯝꯒ ꯐꯨꯠꯂꯤ ꯄꯣꯠꯅꯤ꯫ ꯅꯠꯇ꯭ꯔꯥ? ꯑꯩꯅ ꯈꯣꯛꯑꯒ ꯄꯤꯖꯔꯤꯅꯤ ꯃꯁꯤꯁꯤꯗ꯫ ꯍꯥꯏꯗꯤ ꯌꯦꯡꯉꯨꯅꯦ, ꯑꯩꯈꯣꯏ ꯁꯦꯡꯅ ꯍꯥꯏ, ꯁꯦꯝ ꯀꯦꯖꯤ 2ꯗ ꯂꯧꯔꯦ ꯍꯥꯏꯕꯗ ꯉꯥꯡꯉꯛꯀꯅꯤ꯫ ꯂꯥꯡꯅꯨ, ꯄꯩꯁꯥ ꯄꯥꯏꯕ ꯁꯥꯁꯦ ꯍꯥꯏꯕ꯫ ꯁꯦꯝꯕꯨ ꯀꯦꯖꯤꯗ ꯀꯌꯥ ꯄꯤꯒꯦ? ꯁꯥꯗꯦ꯫ ꯑꯩ ꯈꯔ ꯂꯩꯊꯣꯛꯀꯦ ꯇꯧꯕꯅꯦ꯫ ꯑꯩꯈꯣꯏ ꯃꯣꯏ ꯀꯣꯟ ꯐꯦꯡꯕ, ꯀꯣꯟ ꯐꯦꯡꯕꯤ ꯑꯣꯏꯔꯨꯕ ꯅꯠꯇꯦ, ꯏꯅꯥꯎꯄꯤꯅꯦꯅ ꯅꯨꯡꯁꯤꯕꯒꯤꯅꯤꯀꯣ꯫ ꯑꯗꯣ ꯃꯣꯏꯅꯁꯨ ꯑꯩꯈꯣꯏꯁꯦ ꯀꯩꯅꯣ ꯅꯠꯇꯦ, ꯏꯆꯟ ꯅꯨꯄꯤ ꯁꯣꯏꯔꯦ꯫ ꯃꯣꯏꯅꯁꯨ ꯑꯩꯈꯣꯏꯗ ꯍꯥꯏꯔꯛꯇꯣꯏꯁꯦꯀꯣ, ꯃꯣꯏ ꯚꯥꯏꯁꯦ ꯀꯣꯟ ꯐꯦꯡꯕ ꯈꯛꯇꯅꯦꯕ ꯉꯥꯏ ꯂꯩꯗꯣꯏꯁꯦ, ꯍꯤꯟꯖꯥꯡ ꯁꯦꯝꯃꯒ ꯀꯣꯟ ꯐꯦꯡꯈꯤꯕ꯫ ꯃꯔꯛꯇꯗꯤ ꯃꯔꯛꯇꯗꯤ ꯄꯥꯈꯣꯟ ꯑꯃ ꯁꯤꯕ ꯌꯥꯔꯔꯣꯏ꯫ ꯃꯔꯛꯇꯗꯤ ꯃꯣꯏ ꯍꯥꯏꯔꯛꯇꯣꯏꯁꯦ, ꯃꯔꯛꯇ ꯁꯤꯕ ꯌꯥꯏ, ꯌꯥꯗꯦ꯫ ꯃꯔꯛꯇꯗꯤ ꯃꯣꯏ ꯍꯥꯏꯔꯛꯇꯣꯏꯁꯦ, "ꯑꯆꯥꯄꯣꯠ ꯂꯩꯔꯨꯆꯣ꯫ ꯏꯁ, ꯑꯆꯥꯄꯣꯠ ꯂꯩ ꯌꯥꯏ꯫ ꯑꯗꯨ ꯂꯩꯔꯨꯆꯣ꯫" ꯑꯩꯗꯤ ꯄꯦꯄꯦ ꯍꯣꯏ ꯑꯩꯈꯣꯏꯁꯦ ꯆꯥꯛ ꯆꯥꯅꯕꯒꯁꯦ ꯑꯆꯥꯄꯣꯠ ꯈꯔ ꯂꯩꯔꯒ ꯑꯗꯨꯝ ꯊꯝꯃꯦ, ꯁꯨꯝ ꯁꯥꯏꯅꯕ꯫ ꯃꯣꯏ ꯈꯪꯕ꯭ꯔꯥ, ꯑꯗꯨꯝ ꯐꯝꯈꯤꯅꯤ ꯈꯪꯕ꯭ꯔꯥ, ꯑꯗꯨ ꯍꯤꯟꯖꯥꯡ ꯃꯍꯥꯎ ꯇꯪꯉꯅꯤ꯫ ꯑꯩ ꯂꯥꯛꯄꯗ꯫ ꯍꯤꯟꯖꯥꯡ ꯃꯍꯥꯎꯒꯁꯤꯗꯤ ꯈꯨꯇꯪ ꯑꯃꯅꯤ꯫ ꯂꯣꯏꯔꯀꯥꯟꯗ ꯀꯣꯟ ꯐꯦꯡꯕ ꯄꯦꯄꯦ ꯍꯣꯏ ꯇꯧꯗꯣꯏꯁꯦ꯫ ꯑꯩꯅ ꯌꯥꯝ ꯆꯥꯎ ꯍꯥꯏꯔꯒ꯫ ꯑꯩꯅ ꯇꯧꯋꯦ ꯍꯥꯏꯗꯤ ꯇꯧꯔꯦ꯫ ꯑꯧ꯫ ꯍꯅꯨꯃꯥꯟ ꯃꯥꯜꯂꯦ꯫ ꯂꯣꯏꯔꯦ꯫ ꯀꯣꯟ ꯑꯃꯨꯛ ꯐꯦꯡꯉꯨꯔꯒꯦ꯫ ꯃꯥꯅ꯫ ꯁꯨꯃꯥꯏꯅ꯫ ꯁꯤꯒꯤ ꯐꯤꯕꯝꯁꯤꯗ ꯂꯩꯔꯦ꯫ ꯅꯪꯒ ꯑꯩꯒꯗꯤ ꯑꯩꯅ ꯈꯤꯇꯪ ꯍꯦꯟꯕ ꯃꯥꯜꯂꯦ꯫ ꯃꯣꯏꯗꯤ ꯌꯥꯝ ꯆꯥꯗꯦ, ꯊꯕꯤꯇꯪ ꯆꯥꯏ꯫ ꯈꯣꯡꯕꯁꯤꯗꯤ ꯈꯪꯗ꯭ꯔꯦ, ꯍꯥꯏꯔꯔꯣꯏ꯫ ꯁꯣꯝꯗꯤ ꯑꯣꯛ ꯄꯨꯂꯞ ꯆꯥꯈ꯭ꯔꯦ꯫ ꯑꯁꯣꯝꯗꯁꯨ ꯚꯤꯗꯤꯑꯣꯗ ꯌꯥꯎꯖꯗꯕꯤ ꯑꯃ ꯂꯩꯔꯤ꯫ ꯇꯨꯃꯤꯟꯅ ꯂꯩꯌꯦ ꯁꯤꯁꯨ ꯃꯌꯥꯝ꯫ ꯄꯦꯄꯦꯗꯤ? ꯑꯩꯗꯤ ꯌꯥꯝ ꯂꯩꯔꯤꯗ꯫ ꯌꯥꯝ ꯃꯣꯠꯅ ꯌꯥꯝꯗ꯭ꯔꯦ ꯏꯕꯦꯝꯃ, ꯅꯪꯒꯤ ꯂꯩꯔꯤꯗꯣ ꯀꯦꯞꯁꯨꯜꯗꯣ ꯈꯛꯇꯅꯦ꯫ ꯃꯥꯁꯦ ꯀꯩꯒꯤꯅꯣ ꯁꯤ ꯃꯀꯨ ꯆꯥꯗ꯭ꯔꯤꯁꯦ? ꯆꯥꯕ ꯍꯩꯇꯦ꯫ ꯃꯆꯨ ꯌꯥꯎꯋꯤꯗꯣ ꯆꯞ ꯆꯞ꯫ ꯑꯗꯣ ꯂꯣꯏꯁꯜꯂꯦ꯫ ꯁꯥꯏꯒ ꯀꯀꯥ ꯀꯩꯅꯣ ꯇꯧꯕ ꯂꯥꯛꯑꯦ꯫ ꯍꯤꯡꯒꯣꯜ ꯁꯨꯕ ꯂꯥꯛꯑꯦ꯫ ꯄꯨꯈ꯭ꯔꯤꯅꯦꯕꯀꯣ ꯁꯤꯁꯤꯅ꯫ ꯑꯗꯨꯒ ꯑꯩꯈꯣꯏꯅ ꯁꯤꯗ ꯆꯥꯏꯅꯦꯕ꯫ ꯍꯨꯏꯁꯦ ꯍꯧꯖꯤꯛꯇ ꯂꯥꯛꯑꯦ꯫ ꯑꯩꯈꯣꯏꯅ ꯂꯣꯏ ꯂꯧꯊꯣꯛꯄ, ꯍꯣꯟꯗꯣꯛꯄ ꯂꯣꯏꯈ꯭ꯔꯀꯥꯟꯗ ꯅꯝꯕ ꯂꯣꯏꯔꯦ꯫ ꯆꯥꯕꯒꯤ ꯌꯥꯝ ꯀꯟꯅ ꯀꯩꯅꯣ ꯇꯧꯗꯕꯤꯗ ꯑꯩꯅ ꯑꯩꯈꯣꯏ ꯁꯨꯃꯥꯏꯅ ꯆꯠꯂꯒ ꯅꯧꯕꯗꯨ ꯑꯣꯏꯅ ꯍꯥꯞꯆꯕꯅꯤ꯫ ꯄꯦꯄꯦ꯫ ꯆꯥꯕꯁꯦ ꯍꯥꯏꯔꯔꯣꯏ꯫ ꯌꯦꯡ ꯈꯪꯉꯅꯤ꯫